ꯔꯤꯂꯤꯐ ꯀꯦꯝꯞꯇ ꯂꯩꯔꯤꯕ ꯃꯤꯑꯣꯏꯁꯤꯡꯗ ꯋꯥꯈꯜ ꯈꯔꯗ ꯑꯣꯏꯔꯁꯨ ꯂꯩꯇꯥꯅ ꯂꯩꯅꯕ ꯄꯥꯟꯗꯝꯗ JK Art and Craft Music Centre ꯈꯨꯔꯥꯏ ꯊꯣꯉꯥꯝ ꯂꯩꯀꯥꯏꯅ ꯁꯤꯟꯗꯨꯅ ꯑꯃꯗꯤ ꯁꯅꯥ ꯀꯣꯅꯨꯡ ꯎꯇ꯭ꯔꯥ ꯁꯪꯂꯦꯟꯒꯤ ꯑꯉꯣꯝ ꯅꯤꯡꯊꯧ ꯄꯥꯔꯤꯇꯣꯟꯅ ꯁꯔꯨꯛ ꯌꯥꯗꯨꯅ ꯈꯨꯅꯨꯡ ꯏꯁꯩ ꯈꯨꯗꯣꯜ ꯇꯝꯕꯒꯤ ꯊꯧꯔꯝ ꯑꯃ ꯁꯑꯣꯝꯕꯨꯡꯒꯤ ꯇꯦꯝꯄꯣꯔꯔꯤ ꯁꯦꯜꯇꯔ ꯍꯣꯝꯗ ꯄꯥꯡꯊꯣꯛꯈ꯭ꯔꯦ꯫ ꯊꯧꯔꯝ ꯑꯗꯨꯒ ꯃꯔꯤ ꯂꯩꯅꯅ JK Art and Craft Music Centreꯒꯤ ꯒꯨꯔꯨ ꯀꯩꯊꯦꯜꯂꯥꯛꯄꯝ ꯖꯨꯒꯦꯁꯣꯔꯅ ꯍꯥꯏꯈꯤꯕꯗ, ꯏꯔꯥꯡ ꯑꯁꯤꯅ ꯃꯔꯝ ꯑꯣꯏꯔꯒ ꯂꯥꯟꯖꯦꯜꯂꯛꯇꯨꯅ ꯔꯤꯂꯤꯐ ꯀꯦꯝꯞꯇ ꯂꯩꯔꯤꯕ ꯃꯤꯑꯣꯏꯁꯤꯡ ꯇꯪꯗꯨ ꯂꯩꯇꯥꯅ ꯂꯩꯅꯕ ꯋꯥꯈꯜꯂꯣꯟꯗ ꯑꯍꯥꯟꯕ ꯑꯣꯏꯅ ꯔꯤꯂꯤꯐ ꯀꯦꯝꯞ ꯑꯁꯤꯗ ꯈꯨꯅꯨꯡ ꯏꯁꯩ ꯈꯨꯗꯣꯜ ꯇꯝꯕꯅꯤ꯫ ꯃꯁꯤ ꯃꯈꯥ ꯇꯥꯅ ꯑꯇꯣꯞꯄ ꯔꯤꯂꯤꯐ ꯀꯦꯝꯞꯁꯤꯡꯗꯁꯨ ꯄꯥꯡꯊꯣꯛꯀꯅꯤ꯫ ꯃꯅꯤꯄꯨꯔ ꯀꯟꯅꯕ ꯈꯨꯜ ꯉꯥꯛꯄꯁꯤꯡꯅ ꯂꯧꯈꯤꯕ ꯊꯧꯗꯥꯡꯁꯤꯡ ꯑꯗꯨ ꯏꯀꯥꯏ ꯈꯨꯝꯅꯕꯁꯨ ꯎꯠꯂꯤ꯫ ꯃꯩꯇꯩꯗꯤ ꯏꯔꯝꯗꯝ ꯀꯟꯅꯅꯕ ꯍꯣꯠꯅꯕꯗ ꯁꯤꯕ ꯀꯤꯗꯦ, ꯑꯁꯦꯡꯕ ꯃꯩꯇꯩ ꯅꯣꯡꯁꯥ ꯑꯃ ꯑꯣꯏꯅ ꯂꯝꯗꯝ ꯑꯁꯤꯒꯤꯗꯃꯛ ꯃꯈꯥ ꯇꯥꯅ ꯍꯣꯠꯅꯒꯅꯤ ꯍꯥꯏꯕ ꯋꯥꯈꯜꯂꯣꯟ ꯑꯗꯨꯁꯨ ꯃꯤꯌꯥꯝꯗ ꯆꯦꯟꯍꯟꯅꯕ ꯄꯥꯟꯗꯝꯗ ꯊꯧꯔꯝ ꯑꯁꯤ ꯄꯥꯡꯊꯣꯛꯄꯅꯤ ꯍꯥꯏꯈꯤ꯫ ꯃꯤꯔꯣꯏ ꯌꯦꯜꯍꯧ ꯐꯨꯔꯨꯞ ꯑꯁꯤ ꯑꯩꯈꯣꯏ ꯀꯥꯎꯅꯔꯨꯔꯕ ꯑꯗꯨꯝꯕ ꯏꯅꯥꯠꯀꯤ ꯂꯥꯏꯅꯤꯡ ꯂꯥꯏꯁꯣꯟꯒ ꯃꯔꯤ ꯂꯩꯅꯔꯕ ꯑꯗꯨꯝꯕ ꯏꯁꯩ ꯅꯣꯡꯃꯥꯏ ꯑꯁꯤ ꯑꯩꯈꯣꯏ ꯁꯨꯝ ꯃꯃꯤ ꯁꯥꯃꯛꯄ꯫ ꯑꯗꯨꯕꯨ ꯔꯤꯂꯤꯐ ꯀꯦꯝꯞꯇ ꯂꯩꯔꯤꯕꯁꯤ ꯑꯩꯈꯣꯏ ꯌꯦꯜꯍꯧꯃꯤ ꯉꯥꯛꯇꯅꯤ꯫ ꯑꯗꯨꯅ ꯌꯦꯜꯍꯧꯃꯤꯁꯤꯡꯁꯦ ꯀꯔꯤꯒ ꯁꯥꯒꯣꯟꯅꯔ ꯆꯠꯀꯅꯤ ꯍꯥꯏꯕꯗꯨ ꯑꯩꯈꯣꯏꯒꯤ ꯂꯥꯏꯅꯤꯡ ꯂꯥꯏꯁꯣꯟ ꯏꯁꯩ ꯁꯤꯒꯨꯝꯂꯕ ꯍꯧꯔꯛꯅꯒꯤ ꯏꯁꯩ ꯑꯁꯤꯅ ꯁꯝꯅꯔꯒ ꯆꯠꯀꯗꯕꯅꯤ ꯍꯥꯏꯕꯁꯤ ꯋꯥꯌꯦꯡ ꯋꯥꯌꯦꯡꯗ ꯀꯥꯎꯅꯕ ꯌꯥꯗ, ꯊꯥꯗꯠꯅꯕ ꯌꯥꯗꯕ, ꯇꯠꯅꯕ ꯌꯥꯗꯕ ꯃꯔꯤꯗꯨ ꯁꯝꯅꯅꯕꯒꯤꯗꯃꯛꯇ ꯑꯩꯈꯣꯏꯅ ꯁꯤꯟꯖꯕꯅꯤ꯫ ꯑꯁꯤꯒꯨꯝꯂꯕ ꯁꯤꯟꯖꯔꯤꯕꯁꯤ ꯑꯩꯈꯣꯏ ꯂꯥꯟꯗ ꯂꯩꯈ꯭ꯔꯕ ꯊꯋꯥꯏꯅ ꯍꯥꯏꯕꯗꯤ ꯀꯠꯊꯣꯛꯈ꯭ꯔꯕ, ꯃꯌꯨꯝ ꯃꯀꯩ ꯇꯨꯡꯑꯣꯏꯅꯔꯕ, ꯆꯥꯒꯅꯤ ꯊꯛꯀꯅꯤ ꯀꯥꯎꯔꯕ ꯑꯗꯨꯒꯨꯝꯂꯕ ꯈꯨꯜꯉꯥꯛꯄ ꯀꯌꯥ ꯑꯃꯗꯤ ꯑꯔꯥꯝꯕꯥꯏ ꯇꯦꯡꯒꯣꯜ ꯀꯌꯥ ꯑꯃꯅ ꯉꯁꯤꯗꯤ ꯑꯩꯈꯣꯏꯒꯤ ꯀꯩꯅꯣꯁꯤ, ꯂꯩꯕꯥꯛꯁꯤ, ꯏꯔꯝꯗꯝꯁꯤ ꯉꯥꯛꯏꯕꯅꯤ ꯃꯊ꯭ꯋꯥꯏ ꯈꯨꯕꯥꯛꯇ ꯍꯥꯞꯇꯨꯅ꯫ ꯑꯗꯨꯒꯨꯝꯂꯕ ꯃꯈꯣꯏꯁꯤ ꯃꯌꯨꯝ ꯂꯩꯖꯩ, ꯅꯨꯡꯁꯤꯕ ꯏꯆꯥ ꯏꯁꯨ, ꯃꯃꯥ ꯃꯄꯥ, ꯄꯂꯦꯝ ꯄꯟꯊꯧ, ꯁꯥꯒꯩ ꯅꯥꯇꯩ, ꯃꯔꯨꯞ ꯃꯄꯥꯡ ꯂꯣꯏꯅꯃꯛ ꯂꯩꯕ ꯉꯥꯛꯇꯅꯤ꯫ ꯑꯗꯨꯕꯨ ꯏꯃꯥ ꯂꯩꯕꯥꯛꯅ ꯃꯩ ꯍꯦꯜꯂꯤ ꯍꯥꯏꯗꯅ ꯏꯃꯥ ꯂꯩꯕꯥꯛꯀꯤꯗꯃꯛꯇ ꯆꯣꯡ ꯊꯣꯛꯇꯨꯅ ꯉꯁꯤ ꯊꯋꯥꯏꯅ ꯑꯩꯈꯣꯏꯗꯤ ꯀꯔꯤꯁꯨ ꯁꯤꯕ ꯀꯤꯗꯅ ꯃꯤꯇꯩꯗꯤ ꯌꯦꯜꯍꯧꯉꯩꯗꯒꯤ ꯃꯤꯇꯩꯅ ꯌꯦꯠꯅ ꯂꯥꯡꯐꯝ ꯄꯥꯕꯗ, ꯌꯦꯛꯅ ꯂꯝꯕꯥ ꯄꯥꯕꯗ ꯑꯃ ꯂꯥꯛꯏ, ꯑꯃꯒꯤ ꯊꯧꯅꯥ ꯍꯥꯞꯄꯤ, ꯑꯅꯤ ꯂꯥꯛꯏ, ꯑꯅꯤꯒꯤ ꯄꯥꯡꯒꯜ ꯀꯜꯂꯤ, ꯑꯍꯨꯝ ꯂꯥꯛꯏ, ꯑꯍꯨꯝꯒꯤ ꯂꯤꯡꯖꯦꯜ, 10 ꯂꯥꯛꯏ, 10ꯒ ꯊꯦꯡꯅꯕ ꯉꯝꯕ ꯑꯗꯨꯒꯨꯝꯂꯕ ꯃꯤꯇꯩꯅꯤ, ꯃꯤꯇꯩ ꯅꯣꯡꯁꯥ ꯍꯥꯏꯗꯅ ꯑꯁꯨꯝꯅ ꯊꯣꯜꯂꯝꯃꯤ꯫ ꯑꯁꯤꯒꯨꯝꯂꯕꯁꯦ ꯑꯩꯈꯣꯏꯅ ꯀꯥꯎꯕ ꯌꯥꯔꯣꯏ꯫ ꯑꯗꯨꯅ ꯃꯩꯇꯩꯗꯤ ꯆꯦꯜꯂꯤꯃꯈꯩ, ꯃꯤꯇꯩꯒꯤ ꯏ ꯆꯦꯜꯂꯤꯃꯈꯩ ꯂꯥꯜ ꯑꯁꯦ ꯑꯗꯨꯝ ꯑꯩꯈꯣꯏꯅ ꯉꯝꯒꯅꯤ ꯍꯥꯏꯕꯒꯤ ꯋꯥꯈꯜ ꯑꯗꯨ ꯑꯗꯨꯝ ꯊꯃꯣꯏꯗ ꯃꯤꯔꯣꯛ ꯄꯥꯈꯪꯕ ꯀꯣꯜꯂꯒ ꯊꯥꯒꯣꯟꯅꯔꯦ ꯍꯥꯏꯔꯒ ꯑꯩꯈꯣꯏ ꯏꯁꯨ ꯑꯩꯈꯣꯏ ꯃꯤꯌꯥꯝꯗ ꯑꯗꯨꯝ ꯄꯥꯎ ꯑꯁꯤ ꯁꯟꯗꯣꯛꯆꯔꯤ꯫